ꯅꯨꯃꯤꯠ ꯀꯌꯥꯅꯤꯒꯤ ꯃꯃꯥꯡꯗꯒꯤ ꯗꯤꯜꯂꯤꯗ ꯀꯦꯝꯞ ꯇꯧꯗꯨꯅ ꯁꯦꯟꯇꯔꯒꯤ ꯂꯨꯆꯤꯡꯕꯁꯤꯡ ꯎꯅꯅꯕ ꯁꯦꯝ ꯁꯥꯔꯤꯕ ꯃꯅꯤꯄꯨꯔꯒꯤ ꯔꯨꯂꯤꯡ ꯄꯥꯔꯇꯤꯒꯤ MLAꯁꯤꯡꯅ ꯍꯧꯖꯤꯛ ꯐꯥꯎꯕꯒꯤ ꯑꯣꯏꯅꯗꯤ ꯀꯅꯥꯒꯨꯝꯕ ꯂꯨꯆꯤꯡꯕ ꯑꯃꯠꯇ ꯎꯅꯕ ꯉꯝꯗ꯭ꯔꯤ ꯍꯥꯏꯔꯤ꯫ ꯅꯨꯃꯤꯠ ꯅꯤꯅꯤ ꯍꯨꯝꯅꯤ ꯃꯃꯥꯡꯗ BJP north ꯏꯁꯀꯤ ꯀꯣꯑꯣꯔꯗꯤꯅꯦꯇꯔ ꯑꯣꯏꯕꯇ ꯅꯠꯇꯅ BJP north ꯏꯁꯀꯤ ꯏꯟꯆꯥꯔꯖꯁꯨ ꯑꯣꯏꯔꯤꯕ ꯁꯝꯕꯤꯠ ꯄꯇ꯭ꯔ ꯎꯅꯅꯕ ꯑꯦꯄꯣꯏꯟꯠꯃꯦꯟꯠ ꯁꯤꯛ ꯇꯧꯈꯤꯕ ꯂꯩꯔꯦ꯫ ꯑꯗꯨꯝ ꯑꯣꯏꯅꯃꯛ ꯉꯁꯤ ꯐꯥꯎꯕꯒꯤ ꯑꯣꯏꯅꯗꯤ ꯎꯅꯕꯒꯤ ꯑꯌꯥꯕ ꯄꯤꯔꯛꯄ ꯂꯩꯇ꯭ꯔꯤ꯫ ꯉꯁꯤ ꯅꯨꯃꯤꯗꯥꯡ ꯑꯊꯦꯡꯕꯗ ꯎꯅꯅꯕ ꯌꯥꯅꯕ ꯊꯧꯔꯥꯡ ꯄꯥꯏꯈꯠꯂꯤꯁꯨ ꯍꯥꯏꯔꯤ꯫ ꯃꯅꯤꯄꯨꯔꯗ ꯄꯣꯄꯨꯂꯔ ꯒꯚꯔꯟꯃꯦꯟꯠ ꯑꯃ ꯁꯦꯝꯅꯅꯕ ꯗꯤꯜꯂꯤꯗ ꯀꯦꯝꯞ ꯇꯧꯗꯨꯅ ꯂꯩꯔꯤꯕ MLAꯁꯤꯡꯒꯤ ꯃꯔꯛꯇ ꯍꯥꯟꯅ ꯋꯥꯈꯜꯂꯣꯟ ꯇꯤꯟꯅꯔꯝꯗꯕ ꯀꯌꯥ ꯂꯩꯔꯝꯕꯗꯨ ꯊꯥꯗꯣꯛꯅꯗꯨꯅ ꯁꯦꯟꯇꯔꯅ ꯈꯜꯂꯛꯄ ꯂꯨꯆꯤꯡꯕ ꯑꯃꯗ ꯍꯦꯛꯇꯃꯛ ꯁꯧꯒꯠꯀꯅꯤ ꯍꯥꯏꯅ ꯐꯣꯡꯗꯣꯛꯅꯔꯛꯄꯁꯨ ꯂꯩꯔꯦ꯫ ꯉꯔꯥꯡ ꯑꯌꯨꯛ ꯄꯨꯡ 10 ꯇꯥꯔꯛꯄ ꯑꯗꯨꯋꯥꯏꯗ ꯅꯨꯃꯤꯠ ꯌꯨꯡꯕ ꯐꯥꯎꯕꯗ ꯅ꯭ꯌꯨ ꯗꯤꯜꯂꯤꯒꯤ ꯁꯔꯗꯥꯔ ꯄꯇꯦꯜ ꯄꯥꯔꯛꯇ ꯂꯩꯕ ꯃꯅꯤꯄꯨꯔ ꯚꯕꯟꯗ ꯄꯥꯡꯊꯣꯛꯈꯤꯕ ꯃꯤꯐꯝ ꯑꯗꯨ ꯌꯥꯎꯔꯝꯂꯕ ꯃꯇꯨꯡꯗ MLA ꯈꯔꯗꯤ ꯃꯅꯤꯄꯨꯔꯗ ꯊꯣꯛꯅꯔꯛꯈ꯭ꯔꯦ꯫ ꯊꯥꯡꯒ ꯑꯦꯁꯦꯝꯕ꯭ꯂꯤ ꯀꯟꯁꯇꯤꯇ꯭ꯋꯦꯟꯁꯤꯒꯤ MLA T ꯔꯣꯕꯤꯟꯗ꯭ꯔꯣꯅ ꯏꯝꯐꯥꯜꯗ ꯍꯦꯛ ꯊꯨꯡꯂꯕꯒ ꯂꯣꯏꯅꯅ ꯄꯥꯎꯃꯤꯁꯤꯡꯗ ꯐꯣꯡꯗꯣꯛꯈꯤꯕꯗ, ꯃꯤꯌꯥꯝꯒꯤ ꯑꯄꯥꯝꯕ ꯃꯇꯨꯡ ꯏꯟꯅ ꯄꯣꯄꯨꯂꯔ ꯒꯚꯔꯟꯃꯦꯟꯠ ꯑꯃ ꯃꯅꯤꯄꯨꯔꯗ ꯂꯩꯍꯟꯅꯕ ꯑꯃꯗꯤ ꯃꯗꯨꯒꯤꯗꯃꯛꯇ ꯆꯞ ꯆꯥꯕ ꯊꯧꯔꯥꯡ ꯄꯥꯏꯈꯠꯄꯤꯅꯅꯕ ꯁꯦꯟꯇꯔꯒꯤ ꯂꯨꯆꯤꯡꯕꯁꯤꯡ ꯎꯅꯅꯕ ꯀꯦꯝꯞ ꯇꯧꯗꯨꯅ ꯂꯩꯔꯛꯈꯤꯕꯅꯤ꯫ ꯃꯤꯐꯝ ꯑꯃ ꯄꯥꯡꯊꯣꯛꯇꯨꯅ ꯁꯦꯟꯇꯔꯒꯤ ꯂꯨꯆꯤꯡꯕꯁꯤꯡ ꯃꯊꯪ ꯃꯊꯪ ꯎꯅꯅꯕ ꯋꯥꯔꯦꯞ ꯂꯧꯈꯤ꯫ ꯑꯟꯗ꯭ꯔꯣ ACꯒꯤ MLA Th ꯁ꯭ꯌꯥꯝꯀꯨꯃꯥꯔꯅ ꯗꯤꯜꯂꯤꯒꯤꯗꯃꯛꯇ ꯏꯝꯐꯥꯜ ꯊꯥꯗꯣꯛꯂꯝꯗꯥꯏꯗ ꯐꯣꯡꯗꯣꯛꯂꯝꯈꯤꯕ, ꯀꯔꯤꯒꯨꯝꯕ ꯁꯦꯟꯇꯔꯒꯤ ꯂꯨꯆꯤꯡꯕꯁꯤꯡꯅ ꯁꯔꯀꯥꯔ ꯁꯦꯝꯕꯤꯅꯕ ꯍꯥꯏꯖꯕꯗ ꯇꯥꯕꯤꯗ꯭ꯔꯕꯗꯤ ꯐꯝ ꯊꯥꯗꯣꯛꯀꯅꯤ ꯍꯥꯏꯅ ꯐꯣꯡꯗꯣꯛꯂꯝꯈꯤꯕ ꯋꯥꯐꯝ ꯑꯗꯨ ꯃꯍꯥꯛ ꯃꯁꯥꯒꯤ ꯑꯣꯏꯕ ꯋꯥꯐꯝꯅꯤ꯫ BJPꯒꯤ MLAꯁꯤꯡ ꯑꯃꯠꯇ ꯑꯣꯏꯅ ꯑꯗꯨꯒꯨꯝꯕ ꯋꯥꯐꯝ ꯈꯟꯅꯈꯤꯕ ꯑꯃꯠꯇ ꯂꯩꯇꯦ꯫ ꯂꯩꯉꯥꯛ ꯁꯦꯝꯕ ꯅꯠꯇ꯭ꯔꯒ ꯁꯦꯝꯗꯕ ꯍꯥꯏꯕꯗꯨ ꯁꯦꯟꯇꯔꯒꯤ ꯂꯨꯆꯤꯡꯕꯁꯤꯡꯒꯤ ꯈꯨꯠꯇ ꯂꯩꯔꯦ ꯍꯥꯏꯅꯁꯨ MLAꯅ ꯃꯈꯥ ꯇꯥꯅ ꯐꯣꯡꯗꯣꯛꯈꯤ꯫ ꯅꯥꯀꯜ ꯑꯃꯔꯣꯝꯗ, ꯃꯅꯤꯄꯨꯔꯗ ꯄ꯭ꯔꯁꯤꯗꯦꯟꯠ ꯔꯨꯜ ꯂꯩꯉꯥꯛꯀꯤ ꯃꯍꯨꯠꯇ ꯃꯤꯌꯥꯝꯒꯤ ꯑꯣꯏꯕ ꯂꯩꯉꯥꯛ ꯑꯃ ꯊꯝꯕ ꯍꯥꯏꯕꯁꯤ ꯃꯤꯌꯥꯝꯒꯤ ꯑꯄꯥꯝꯕꯅꯤ꯫ ꯑꯣꯄꯣꯖꯤꯁꯟ ꯄꯣꯂꯤꯇꯤꯀꯦꯜ ꯄꯥꯔꯇꯤꯁꯤꯡꯒꯤ ꯃꯔꯛꯇ ꯄ꯭ꯔꯁꯤꯗꯦꯟꯠ ꯔꯨꯜ ꯂꯩꯉꯥꯛ ꯊꯝꯕ ꯄꯥꯝꯗꯕ ꯑꯃꯗꯤ ꯄꯥꯝꯕ ꯌꯥꯎꯗꯕꯁꯨ ꯅꯠꯇꯦ꯫ ꯑꯣꯄꯣꯖꯤꯁꯟ ꯄꯥꯔꯇꯤꯁꯤꯡꯒꯤ ꯃꯔꯛꯇꯒꯤ ꯔꯨꯂꯤꯡ MLAꯁꯤꯡꯅ ꯃꯤꯌꯥꯝꯒꯤ ꯂꯩꯉꯥꯛ ꯊꯝꯕ ꯉꯝꯗꯕꯗꯒꯤ ꯍꯨꯟꯕ ꯉꯥꯡꯕ ꯑꯗꯨꯒ ꯃꯤꯌꯥꯝꯒꯤ ꯂꯩꯉꯥꯛ ꯊꯝꯅꯕ ꯔꯨꯂꯤꯡꯒꯤ MLAꯁꯤꯡꯒꯤ ꯃꯥꯏꯀꯩꯗꯒꯤ ꯗꯤꯜꯂꯤꯒꯤ ꯂꯨꯆꯤꯡꯕꯁꯤꯡꯗ ꯆꯦꯟ ꯆꯣꯡꯗꯨꯅ ꯇꯛꯁꯤꯟꯕ ꯃꯇꯝꯗꯁꯨ ꯗꯤꯜꯂꯤꯗ ꯆꯠꯂꯒ ꯂꯩꯉꯥꯛ ꯁꯦꯝꯖꯒꯦ ꯍꯥꯏꯕꯒꯤ ꯋꯥꯅꯣꯝꯕ ꯏꯀꯥꯏꯅꯤꯡꯉꯥꯏꯅꯤ ꯍꯥꯏꯕ ꯋꯥꯐꯝꯁꯤꯡ ꯂꯩꯔꯛꯈꯤꯕ ꯑꯁꯤꯅ ꯃꯔꯝ ꯑꯣꯏꯔꯒ ꯃꯤꯌꯥꯝꯗ ꯆꯥꯎꯅ ꯆꯃꯝꯅꯕ ꯑꯃ ꯊꯣꯛꯍꯜꯂꯤ꯫ ꯑꯣꯄꯣꯖꯤꯁꯟꯒꯤ ꯃꯥꯏꯀꯩꯗꯒꯤ ꯔꯨꯂꯤꯡ ꯄꯥꯔꯇꯤ ꯑꯃꯗꯤ MLAꯁꯤꯡꯅ ꯊꯥꯡꯕ ꯈꯣꯡꯐꯝꯁꯤꯡꯗ ꯑꯆꯨꯝꯕꯕꯨ ꯑꯣꯏꯔꯕꯁꯨ ꯑꯔꯥꯟꯕꯕꯨ ꯑꯣꯏꯔꯕꯁꯨ ꯈꯣꯡꯆꯦꯞ ꯍꯥꯏꯅꯕ ꯍꯣꯠꯅꯕ ꯍꯥꯏꯕꯁꯤꯗꯤ ꯃꯈꯣꯏꯒꯤ ꯃꯊꯧꯅꯤ꯫ ꯂꯨꯆꯤꯡꯕꯁꯤꯡꯒꯤ ꯃꯐꯝꯗ ꯔꯨꯂꯤꯡꯅ ꯊꯥꯡꯕ ꯈꯣꯡꯊꯥꯡꯗ ꯑꯐꯕ ꯈꯣꯡꯊꯥꯡ ꯑꯣꯏꯔꯕꯗꯤ ꯐꯩ ꯍꯥꯏꯕꯒꯤ ꯊꯧꯅꯥ ꯂꯩꯒꯗꯕꯅꯤ꯫ ꯃꯇꯝ ꯄꯨꯝꯅꯃꯛꯇ ꯐꯠꯇꯅ ꯎꯕ, ꯌꯩꯈꯥꯏ ꯊꯨꯒꯥꯏꯕꯒꯤ ꯋꯥꯈꯜ ꯍꯥꯏꯕꯗꯤ ꯑꯁꯤꯒꯨꯝꯕ ꯋꯥꯐꯝ ꯑꯁꯤ ꯀꯩꯗꯧꯅꯨꯡꯗ ꯂꯩꯔꯣꯏꯗꯕꯅꯤ꯫ ꯂꯣꯏꯅꯅ ꯔꯨꯂꯤꯡꯒꯤ ꯃꯦꯝꯕꯔꯁꯤꯡ ꯃꯥꯏꯀꯩꯗꯒꯤꯁꯨ ꯑꯔꯥꯟꯕ ꯑꯁꯣꯏꯕ ꯊꯕꯛ ꯑꯃꯗꯤ ꯋꯥꯐꯝ ꯂꯩꯈ꯭ꯔꯕꯗꯤ ꯃꯗꯨ ꯁꯣꯏꯈ꯭ꯔꯦ, ꯂꯥꯟꯈ꯭ꯔꯦ ꯍꯥꯏꯕꯒꯤ ꯊꯧꯅꯥ ꯂꯩꯒꯗꯕꯅꯤ꯫ ꯑꯣꯄꯣꯖꯤꯁꯟ ꯑꯃꯁꯨꯡ ꯔꯨꯂꯤꯡꯒꯤ ꯂꯨꯆꯤꯡꯕꯁꯤꯡꯅ ꯍꯥꯏꯔꯤꯕ ꯊꯧꯅꯥ ꯑꯃꯗꯤ ꯐꯤꯔꯦꯞ ꯑꯁꯤ ꯂꯩꯔꯕꯗꯤ ꯃꯤꯌꯥꯝꯒꯤ ꯈꯟꯕ ꯂꯨꯆꯤꯡꯕ ꯑꯃ ꯑꯣꯏꯅ ꯁꯤꯡꯊꯥꯅꯒꯅꯤ꯫ ꯔꯨꯂꯤꯡꯒꯤ ꯑꯁꯣꯏꯕ ꯑꯃꯗꯤ ꯑꯣꯄꯣꯖꯤꯁꯟꯅ ꯑꯔꯥꯟꯕ ꯇꯧꯈꯤꯕꯁꯤꯡ ꯀꯨꯞꯁꯤꯟꯅꯔꯒ ꯃꯤꯌꯥꯝ ꯑꯃꯗꯤ ꯃꯔꯩꯕꯥꯛ ꯅꯨꯡꯁꯤꯕ ꯁꯥꯕꯒꯤ ꯎꯠ ꯆꯥꯏꯕꯒꯤ ꯊꯧꯑꯣꯡ ꯆꯠꯊꯕꯗ ꯍꯤꯗꯥꯟꯅꯗꯨꯅ ꯂꯩꯔꯕꯗꯤ ꯁ꯭ꯇꯦꯠ ꯑꯗꯨ ꯆꯥꯎꯈꯠꯄꯒꯤ ꯃꯥꯏꯀꯩꯗ ꯈꯨꯃꯥꯡ ꯆꯥꯎꯁꯤꯜꯍꯟꯕ ꯁꯨꯛꯉꯝ ꯉꯝꯂꯣꯏ꯫ ꯂꯣꯏꯅꯅ ꯃꯤꯌꯥꯝꯕꯨ ꯑꯆꯨꯝꯕ ꯃꯥꯏꯀꯩꯗ ꯂꯝꯖꯤꯡꯕꯒꯤ ꯃꯍꯨꯠꯇ ꯃꯤꯌꯥꯝꯒꯤ ꯃꯔꯛꯇ ꯈꯥꯏꯕꯨꯡ ꯈꯥꯏꯕꯨꯡ ꯇꯥꯅꯕꯒꯤ ꯃꯔꯝ ꯑꯣꯏꯍꯜꯂꯤ꯫ ꯔꯨꯂꯤꯡ ꯑꯃꯁꯨꯡ ꯑꯣꯄꯣꯖꯤꯁꯟ ꯑꯅꯤꯒꯤ ꯃꯔꯛꯇ ꯍꯨꯟꯅ ꯉꯥꯡꯅꯕ, ꯑꯃꯅ ꯑꯃꯕꯨ ꯅꯝꯊꯅꯕ ꯍꯣꯠꯅꯕꯗ ꯂꯩꯉꯥꯛꯂꯣꯟꯒꯤ ꯆꯨꯛꯂꯤ ꯄꯥꯏꯅ ꯄꯥꯏꯅ ꯑꯉꯝ ꯇꯥꯟꯅꯕꯒꯤ ꯃꯨꯛꯅꯕ ꯂꯩꯕꯥꯛ ꯏꯔꯥꯡ ꯊꯣꯛꯍꯟꯗꯨꯅ ꯃꯤꯌꯥꯝꯒꯤ ꯃꯔꯛꯇ ꯅꯥꯛꯄꯥꯛ ꯅꯥꯛꯄꯥꯛ ꯇꯥꯅꯍꯟꯗꯨꯅ ꯑꯉꯝ ꯇꯥꯟꯅꯕꯒꯤ ꯊꯕꯛ ꯇꯧꯐꯝ ꯊꯣꯛꯇꯦ꯫ ꯂꯩꯕꯥꯛ ꯑꯃꯗꯤ ꯃꯤꯌꯥꯝꯒꯤ ꯌꯥꯏꯐꯅꯕ ꯈꯟꯕ ꯑꯁꯦꯡꯕ ꯂꯨꯆꯤꯡꯕꯁꯤꯡꯗꯤ ꯀꯩꯗꯧꯉꯩꯗꯁꯨ ꯃꯔꯩꯕꯥꯛ ꯑꯃꯗꯤ ꯃꯤꯌꯥꯝꯒꯤ ꯃꯥꯡ ꯇꯥꯛꯀꯗꯕ ꯊꯕꯛ ꯑꯃꯠꯇ ꯇꯧꯔꯣꯏꯗꯕꯅꯤ꯫ ꯃꯔꯩꯕꯥꯛ ꯑꯃꯗꯤ ꯃꯤꯌꯥꯝꯒꯤ ꯌꯥꯏꯐꯅꯕ ꯈꯟꯕ ꯑꯃꯗꯤ ꯊꯥꯡꯕ ꯈꯣꯡꯊꯥꯡ ꯑꯗꯨꯗ ꯃꯤꯌꯥꯝꯅ ꯃꯈꯣꯏꯒꯤ ꯃꯇꯨꯡ ꯏꯜꯂꯤ꯫ ꯀꯔꯤꯒꯨꯝꯕ ꯄꯣꯂꯤꯇꯤꯁꯤꯌꯥꯟ ꯑꯃꯗꯤ ꯂꯨꯆꯤꯡꯕꯁꯤꯡꯒꯤ ꯃꯔꯛꯇꯒꯤ ꯃꯔꯩꯕꯥꯛ ꯃꯤꯌꯥꯝꯒꯤ ꯌꯥꯏꯐꯅꯕ ꯍꯣꯠꯅꯕꯒꯤ ꯃꯍꯨꯠ ꯐꯝꯕꯥꯜꯒꯤ ꯆꯨꯛꯂꯤ ꯄꯥꯏꯅꯕ ꯍꯣꯠꯅꯕꯔꯣꯝꯗ ꯍꯦꯟꯅ ꯂꯨꯝꯅ ꯂꯧꯕ ꯑꯗꯨꯒ ꯃꯔꯩꯕꯥꯛ ꯑꯃꯗꯤ ꯃꯤꯌꯥꯝꯕꯨ ꯂꯨꯝꯅ ꯂꯧꯗꯕ ꯇꯥꯔꯕꯗꯤ, ꯃꯗꯨꯒꯤꯗꯃꯛ ꯄꯣꯂꯤꯇꯤꯁꯤꯌꯥꯟ ꯂꯨꯆꯤꯡꯕꯁꯤꯡ ꯑꯗꯨꯒꯤ ꯃꯥꯌꯣꯛꯇ ꯃꯤꯌꯥꯝꯅ ꯂꯩꯔꯛꯏ ꯍꯥꯏꯕꯁꯤ ꯄꯣꯂꯤꯇꯤꯁꯤꯌꯥꯟꯁꯤꯡꯅ ꯃꯇꯝ ꯄꯨꯝꯅꯃꯛꯇ ꯅꯤꯡꯁꯤꯡꯐꯝ ꯊꯣꯛꯏ꯫ ꯃꯅꯤꯄꯨꯔꯒꯤ ꯍꯧꯈꯤꯕ ꯑꯃꯗꯤ ꯉꯁꯤ ꯑꯣꯏꯔꯛꯂꯤꯕ ꯐꯤꯕꯝ ꯑꯁꯤꯒꯤ ꯃꯔꯝꯗ ꯃꯤꯌꯥꯝꯅ ꯅꯩꯅꯕ ꯆꯨꯝꯃꯤ꯫ ꯃꯅꯤꯄꯨꯔ ꯑꯄꯤꯛꯄ ꯃꯅꯤꯡ ꯇꯝꯕ ꯂꯩꯕꯥꯛ ꯑꯃ ꯑꯣꯏꯔꯝꯃꯤ꯫ ꯃꯅꯤꯡ ꯃꯈꯥ ꯇꯝꯕ ꯅꯤꯡꯊꯧ ꯄꯥꯟꯕ ꯂꯩꯕꯥꯛ ꯑꯃ ꯑꯣꯏꯔꯛꯈꯤꯕꯒꯤ ꯆꯍꯤ 5000 ꯍꯦꯟꯕꯒꯤ ꯄꯨꯋꯥꯔꯤ ꯂꯩꯕ ꯂꯩꯕꯥꯛꯅꯤ ꯍꯥꯏꯕꯁꯤ ꯃꯥꯂꯦꯝꯒꯤ ꯄꯨꯋꯥꯔꯤ ꯅꯩꯅꯕ ꯃꯤꯌꯥꯝ ꯄꯨꯝꯅꯃꯛꯅ ꯈꯪꯂꯤꯕꯅꯤ꯫ ꯑꯗꯨꯕꯨ ꯃꯅꯤꯄꯨꯔꯒꯤ ꯂꯩꯉꯥꯛꯂꯣꯟꯒꯤ ꯈꯣꯡꯆꯠꯇ ꯑꯀꯥ ꯑꯀꯨꯝ ꯅꯥꯏꯕ ꯑꯃꯗꯤ ꯑꯍꯣꯡꯕ ꯀꯌꯥ ꯂꯥꯛꯈꯤꯕꯒꯤ ꯆꯩꯔꯛꯇ ꯂꯝꯗꯝ ꯑꯁꯤꯒꯤ ꯄꯣꯂꯤꯇꯤꯁꯤꯌꯥꯟ ꯑꯃꯗꯤ ꯂꯨꯆꯤꯡꯕꯁꯤꯡꯒꯤ ꯃꯔꯛꯇ ꯃꯅꯤꯄꯨꯔꯅ ꯏꯟꯗꯤꯌꯥꯒꯤ ꯐꯤꯕꯥꯟꯅꯨꯡꯗ ꯇꯤꯟꯈ꯭ꯔꯕꯗꯤ ꯍꯤꯡꯕ ꯉꯝꯂꯣꯏ ꯍꯥꯏꯕꯒꯤ ꯑꯃꯗꯤ ꯅꯤꯡꯇꯝꯅ ꯍꯤꯡꯖꯒꯗꯕꯅꯤ ꯍꯥꯏꯕ ꯀꯥꯡꯕꯨꯁꯤꯡ ꯂꯩꯔꯛꯈꯤ꯫ ꯏꯔꯝꯗꯝ ꯅꯤꯡꯇꯝꯅ ꯍꯤꯡꯒꯗꯕꯅꯤ ꯍꯥꯏꯕ ꯂꯨꯆꯤꯡꯕꯁꯤꯡ ꯑꯗꯨꯗꯒꯤ ꯏꯟꯗꯤꯌꯥꯗ ꯇꯤꯟꯒꯗꯕꯅꯤ ꯍꯥꯏꯕꯒꯤ ꯑꯀꯟꯕ ꯏꯍꯧ ꯀꯌꯥ ꯍꯧꯈꯤꯕ ꯃꯇꯝ ꯑꯗꯨꯒꯤ ꯄꯥꯔꯇꯤ ꯑꯃꯗꯤ ꯂꯨꯆꯤꯡꯕꯁꯤꯡ ꯑꯗꯨ ꯀꯅꯥ ꯀꯅꯥꯅꯣ ꯍꯥꯏꯕꯗꯨ ꯉꯁꯤꯒꯤ ꯃꯤꯌꯥꯝ ꯑꯃꯗꯤ ꯄꯣꯂꯤꯇꯤꯁꯤꯌꯥꯟꯁꯤꯡꯅ ꯈꯪꯗ꯭ꯔꯕ ꯋꯥꯐꯝꯅꯤ꯫ ꯃꯁꯤ ꯃꯅꯤꯄꯨꯔꯅ ꯍꯧꯈꯤꯕ ꯀꯨꯝꯖꯥ ꯁꯣꯛ 1949ꯗ ꯏꯟꯗꯤꯌꯥꯗ ꯅꯝꯇꯤꯟ ꯇꯤꯟꯁꯤꯜꯂꯝꯗꯥꯏ ꯑꯃꯗꯤ ꯇꯤꯟꯁꯤꯟꯍꯟꯈꯤꯕ ꯃꯇꯝ ꯑꯗꯨꯗ ꯗꯤꯜꯂꯤꯗ ꯀꯔꯝꯕ ꯄꯣꯂꯤꯇꯤꯀꯦꯜ ꯄꯥꯔꯇꯤꯅ ꯂꯩꯉꯥꯛꯂꯣꯟꯒꯤ ꯆꯨꯛꯂꯤ ꯄꯥꯏꯈꯤꯕꯒꯦ ꯍꯥꯏꯕꯗꯨ ꯍꯪꯒꯠꯅ ꯌꯦꯡꯕ ꯃꯇꯝꯗ ꯈꯪꯕ ꯉꯝꯒꯅꯤ꯫ ꯗꯤꯜꯂꯤꯗ ꯂꯩꯉꯥꯛ ꯆꯨꯛꯂꯤ ꯄꯥꯏꯔꯤꯕ ꯋꯥꯌꯦꯜꯒꯤ ꯊꯧꯋꯥꯏ ꯄꯥꯡꯈꯤꯕ ꯃꯇꯝ ꯑꯗꯨꯒꯤ ꯄꯣꯂꯤꯇꯤꯀꯦꯜ ꯄꯥꯔꯇꯤꯁꯤꯡꯅ ꯃꯅꯤꯄꯨꯔꯒꯤ ꯂꯩꯉꯥꯛꯂꯣꯟꯗ ꯈꯨꯠ ꯊꯤꯡꯖꯤꯟꯗꯨꯅ ꯁꯥꯟꯅꯅꯤꯡꯕ ꯃꯑꯣꯡꯗ ꯁꯥꯟꯅꯕ ꯑꯃꯗꯤ ꯁ꯭ꯇꯦꯠꯀꯤ ꯂꯩꯉꯥꯛꯄꯁꯤꯡꯗ ꯐꯝꯃꯨ ꯐꯝꯕ, ꯂꯦꯞꯄꯨ ꯂꯦꯞꯄ, ꯑꯁꯨꯃꯥꯏꯅ ꯇꯧꯕ ꯂꯩꯔꯛꯈꯤꯕꯗꯒꯤ ꯍꯧꯖꯤꯛ ꯑꯣꯏꯔꯤꯕ ꯐꯤꯕꯝ ꯑꯁꯤ ꯂꯩꯔꯛꯈꯤꯕꯅꯤ ꯍꯥꯏꯕꯁꯤ ꯊꯣꯏꯅ ꯂꯥꯜꯂꯣꯏꯗ꯭ꯔꯥ ꯈꯜꯂꯤ꯫ ꯂꯩꯉꯥꯛꯂꯣꯟꯒꯤ ꯔꯨꯂꯤꯡ ꯑꯃꯗꯤ ꯑꯣꯄꯣꯖꯤꯁꯟ ꯑꯅꯤꯒꯤ ꯃꯔꯛꯇ ꯐꯝꯕꯥꯜ ꯂꯥꯟꯒꯤ ꯍꯨꯟꯅ ꯉꯥꯡꯅꯕ, ꯃꯨꯛꯅꯕ ꯂꯩꯔꯕꯁꯨ, ꯂꯨꯆꯤꯡꯕꯁꯤꯡꯒꯤ ꯃꯐꯝꯗ ꯐꯨꯔꯨꯞ ꯑꯃꯗꯤ ꯃꯤꯌꯥꯝꯒꯤ ꯌꯥꯏꯐꯅꯕ ꯍꯣꯠꯅꯒꯗꯕꯅꯤ꯫ ꯄꯥꯎ ꯑꯁꯤꯒꯤ ꯁꯔꯨꯛ ꯑꯃ ꯑꯣꯏꯅ ꯃꯤꯗꯜ ꯏꯁꯀꯤ ꯄꯥꯎ ꯈꯔ ꯑꯞꯗꯦꯠ ꯇꯧꯖꯒꯦ꯫ ꯍꯧꯈꯤꯕ ꯀꯨꯝꯖꯥ 2023ꯒꯤ ꯑꯣꯛꯇꯣꯕꯔꯒꯤ ꯇꯥꯡ 7ꯇ ꯍꯃꯥꯁ ꯃꯤꯂꯤꯇꯦꯟꯠꯁꯤꯡꯅ ꯏꯖꯔꯦꯜꯗ ꯆꯠꯊꯈꯤꯕ ꯑꯀꯟꯕ ꯑꯦꯇꯦꯛ ꯑꯗꯨꯗꯒꯤ ꯍꯧꯗꯨꯅ ꯃꯈꯥ ꯇꯥꯅ ꯍꯧꯖꯤꯛ ꯐꯥꯎꯕ ꯂꯦꯞꯇꯅ ꯂꯥꯟ ꯆꯠꯊꯔꯛꯈꯤꯕ ꯑꯁꯤ ꯆꯍꯤ 2 ꯃꯄꯨꯡ ꯐꯥꯈ꯭ꯔꯦ꯫ ꯃꯔꯛ ꯑꯁꯤꯗ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅ ꯗ꯭ꯔꯥꯐ ꯇꯧꯕ ꯄꯤꯁ ꯄ꯭ꯂꯥꯟ ꯑꯗꯨꯅ ꯂꯥꯜ ꯑꯁꯤ ꯂꯣꯏꯁꯤꯟꯅꯅꯕ ꯍꯣꯠꯅꯕꯗ ꯅꯥꯀꯜ ꯑꯅꯤꯅ ꯏꯟꯗꯥꯏꯔꯦꯛ ꯑꯣꯏꯅ ꯏꯖꯤꯞꯇ ꯉꯔꯥꯡꯗꯒꯤ ꯍꯧꯅ ꯋꯥꯔꯤ ꯁꯥꯟꯅꯕ ꯍꯧꯈ꯭ꯔꯦ ꯍꯥꯏꯔꯤ꯫ ꯏꯖꯔꯦꯜꯗ ꯄꯥꯡꯊꯣꯛꯄ ꯏꯁꯩ ꯅꯣꯡꯃꯥꯏ ꯀꯨꯝꯍꯩ ꯑꯃ ꯆꯠꯊꯔꯤꯉꯩ ꯃꯇꯝꯗ ꯍꯃꯥꯁ ꯃꯤꯂꯤꯇꯦꯟꯠꯁꯤꯡꯅ ꯏꯖꯔꯦꯜꯗ ꯆꯪꯁꯤꯜꯂꯛꯇꯨꯅ ꯀꯨꯝꯖꯥ 2023ꯒꯤ ꯑꯣꯛꯇꯣꯕꯔꯒꯤ ꯇꯥꯡ 7ꯇ ꯏꯖꯔꯦꯜ ꯃꯆꯥ 1,200 ꯍꯥꯠꯈꯤꯕꯅꯤ꯫ ꯑꯗꯨꯒ ꯑꯇꯣꯞꯄ 251 ꯑꯃꯅ ꯐꯥꯗꯨꯅ ꯄꯨꯈꯤ꯫ ꯃꯈꯥ ꯇꯥꯔꯛꯄꯗ ꯏꯖꯔꯦꯜꯅ ꯄꯥꯎꯈꯨꯝ ꯄꯤꯔꯗꯨꯅ ꯉꯁꯤ ꯐꯥꯎꯕ ꯃꯈꯣꯏꯅ ꯆꯠꯊꯔꯤꯕ ꯂꯥꯜ ꯑꯁꯤ ꯆꯍꯤ 2 ꯁꯨꯔꯕ ꯂꯥꯜ ꯑꯁꯤꯒꯤ ꯃꯅꯨꯡ ꯆꯟꯅ ꯄꯦꯂꯦꯁꯇꯥꯏꯟ ꯃꯆꯥ 67,000 ꯍꯦꯟꯅꯁꯨ ꯍꯥꯠꯈ꯭ꯔꯕꯅꯤ꯫ ꯏꯖꯔꯦꯜꯒꯤ ꯑꯦꯇꯦꯛꯁꯤꯡ ꯑꯗꯨꯅ ꯃꯔꯝ ꯑꯣꯏꯔꯒ ꯒꯖꯥꯗ ꯂꯩꯔꯤꯕ ꯃꯤꯑꯣꯏ ꯂꯥꯈ 20ꯂꯣꯝꯒꯤ ꯃꯅꯨꯡꯗ ꯆꯥꯗ 90ꯗꯤ ꯃꯌꯨꯝ ꯃꯀꯩ ꯊꯥꯗꯣꯛꯇꯨꯅ ꯆꯦꯟꯅꯈ꯭ꯔꯕꯅꯤ꯫ ꯃꯔꯛ ꯑꯁꯤꯗ ꯏꯖꯔꯦꯜꯅ ꯂꯥꯟꯒꯤ ꯆꯩꯊꯦꯡ ꯐꯪꯂꯕ ꯒꯖꯥꯒꯤ ꯄꯦꯂꯦꯁꯇꯥꯏꯟ ꯃꯆꯥꯁꯤꯡ ꯑꯗꯨꯒꯤ ꯆꯥꯅ ꯊꯛꯅꯅꯕ ꯄꯨꯁꯤꯜꯂꯛꯄ ꯄꯣꯠꯂꯝ ꯀꯌꯥ ꯂꯝꯕꯦꯜꯗ ꯊꯤꯡꯗꯨꯅ ꯊꯝꯕꯗꯒꯤ ꯃꯐꯝ ꯑꯗꯨꯗ ꯐꯦꯃꯥꯏꯟ ꯊꯣꯛꯂꯦ ꯍꯥꯏꯅ ꯌꯨꯅꯥꯏꯇꯦꯗ ꯅꯦꯁꯟꯁꯀꯤ ꯃꯥꯏꯀꯩꯗꯒꯤ ꯂꯥꯎꯊꯣꯛꯄꯁꯨ ꯂꯩꯈ꯭ꯔꯕꯅꯤ꯫ ꯆꯍꯤ ꯑꯁꯤꯒꯤ ꯍꯧꯔꯛꯄ ꯃꯇꯝꯗ ꯁꯤꯖꯐꯤꯌꯔ ꯑꯃ ꯑꯇꯦꯟꯕ ꯃꯇꯝꯒꯤ ꯃꯅꯨꯡꯗ ꯑꯣꯏꯅ ꯆꯠꯅꯈꯤ, ꯃꯗꯨꯗ ꯍꯃꯥꯁ ꯃꯤꯂꯤꯇꯦꯟꯠꯁꯤꯡ ꯑꯃꯗꯤ ꯏꯖꯔꯦꯜꯅ ꯐꯥꯖꯤꯟꯗꯨꯅ ꯊꯝꯂꯤꯕ ꯍꯣꯁꯇꯦꯖꯁꯤꯡ ꯑꯗꯨ ꯈꯨꯠꯁꯤꯟꯅꯈꯤꯕꯅꯤ꯫ ꯑꯗꯨꯕꯨ ꯁꯤꯖꯐꯤꯌꯔ ꯑꯗꯨ ꯃꯄꯨꯡ ꯐꯥꯕ ꯉꯝꯗꯕꯗꯒꯤ ꯏꯖꯔꯦꯜꯅ ꯑꯃꯨꯛ ꯍꯟꯅ ꯑꯍꯦꯟꯕ ꯃꯑꯣꯡꯗ ꯒꯖꯥꯗ ꯇꯛꯈꯥꯏꯔꯛꯇꯨꯅ ꯃꯐꯝ ꯑꯗꯨ ꯃꯈꯣꯏꯅ ꯂꯧꯁꯤꯟꯒꯅꯤ ꯍꯥꯏꯕꯒꯤ ꯄꯥꯟꯗꯝꯗ ꯆꯠꯊꯕ ꯁ꯭ꯇ꯭ꯔꯥꯏꯛꯁꯤꯡ ꯑꯗꯨꯅ ꯆꯥꯅ ꯊꯛꯅꯕ ꯄꯣꯠꯂꯝꯁꯤꯡ ꯊꯤꯅꯅꯕ ꯊꯣꯛꯂꯛꯄ ꯃꯤꯑꯣꯏ ꯀꯌꯥꯁꯨ ꯁꯤꯈ꯭ꯔꯕꯅꯤ꯫ ꯃꯥꯂꯦꯝꯒꯤ ꯃꯐꯝ ꯑꯌꯥꯝꯕꯗꯒꯤ ꯏꯖꯔꯦꯜꯒꯤ ꯊꯧꯑꯣꯡ ꯑꯗꯨꯕꯨ ꯄꯦꯟꯗꯕ ꯐꯣꯡꯗꯣꯛꯅꯔꯛꯈꯤꯕꯒ ꯂꯣꯏꯅꯅ ꯂꯥꯜ ꯑꯗꯨ ꯂꯣꯏꯁꯤꯟꯅꯅꯕ ꯇꯛꯁꯤꯜꯂꯛꯈꯤ꯫ ꯃꯗꯨꯒꯤ ꯃꯅꯨꯡ ꯆꯟꯅ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯗꯣꯅꯥꯜꯗ ꯇ꯭ꯔꯝꯞꯅ ꯄꯣꯏꯟꯠ 20 ꯌꯥꯎꯕ ꯄꯤꯁ ꯄ꯭ꯂꯥꯟ ꯑꯃ ꯁꯦꯝꯂꯛꯄ ꯑꯗꯨꯗ ꯏꯖꯔꯦꯜꯒꯤ ꯃꯥꯏꯀꯩꯗꯒꯤ ꯃꯥꯡꯖꯧꯅꯅ ꯑꯌꯥꯕꯗꯤ ꯄꯤꯈꯤ꯫ ꯃꯗꯨꯒꯤ ꯃꯇꯨꯡ ꯍꯃꯥꯁ ꯃꯤꯂꯤꯇꯦꯟꯠꯁꯤꯡꯅꯁꯨ ꯌꯥꯅꯤꯡꯕ ꯎꯠꯂꯛꯄꯗꯒꯤ ꯏꯟꯗꯥꯏꯔꯦꯛ ꯑꯣꯏꯅ ꯃꯈꯣꯏꯒꯤ ꯃꯤꯍꯨꯠꯁꯤꯡ ꯏꯖꯤꯞꯀꯤ ꯀꯥꯏꯔꯣꯗ ꯉꯔꯥꯡꯗꯒꯤ ꯍꯧꯅ ꯋꯥꯔꯤ ꯁꯥꯟꯅꯕ ꯍꯧꯈꯤꯕꯅꯤ꯫ ꯋꯥꯔꯤ ꯁꯥꯟꯅꯕ ꯑꯗꯨꯒꯤ ꯑꯀꯨꯞꯄ ꯋꯥꯔꯣꯜꯁꯤꯡ ꯑꯗꯨ ꯀꯨꯞꯅ ꯃꯤꯌꯥꯝꯗ ꯐꯣꯡꯗꯣꯛꯇ꯭ꯔꯕꯁꯨ, ꯑꯍꯥꯟꯕ ꯇꯥꯡꯀꯛꯀꯤ ꯑꯣꯏꯅꯗꯤ ꯍꯥꯏꯔꯤꯕ ꯌꯥꯅꯕ ꯃꯥꯟꯕꯒꯤ ꯃꯑꯣꯡꯗꯤ ꯂꯥꯛꯂꯤ ꯍꯥꯏꯔꯤ꯫ ꯋꯥꯐꯝ ꯑꯁꯤ ꯋꯥꯔꯤ ꯁꯥꯟꯅꯕ ꯑꯗꯨꯒꯤ ꯃꯇꯥꯡꯗ ꯃꯨꯟꯅ ꯈꯪꯕ ꯏꯖꯤꯞꯀꯤ ꯑꯣꯐꯤꯁꯤꯌꯦꯜ ꯑꯃꯅ ꯐꯣꯡꯗꯣꯔꯛꯈꯤꯕꯅꯤ꯫ ꯑꯍꯥꯟꯕ ꯐꯦꯖꯗ ꯍꯃꯥꯁ ꯃꯤꯂꯤꯇꯦꯟꯠꯁꯤꯡꯒꯤ ꯃꯥꯏꯀꯩꯗꯒꯤ ꯃꯈꯣꯏꯅ ꯐꯥꯖꯤꯜꯂꯒ ꯂꯦꯝꯍꯧꯔꯤꯕ ꯍꯣꯁꯇꯦꯖ 48 ꯑꯗꯨ ꯊꯥꯗꯣꯛꯀꯗꯕꯅꯤ, ꯃꯗꯨꯒꯤ ꯃꯅꯨꯡꯗ 20ꯃꯨꯛꯇꯤ ꯍꯤꯡꯅ ꯂꯩꯔꯤ ꯍꯥꯏꯅ ꯊꯥꯖꯅꯔꯤ ꯍꯥꯏꯔꯤ꯫ ꯈꯣꯡꯊꯥꯡ ꯑꯗꯨ ꯅꯨꯃꯤꯠ 3ꯅꯤꯒꯤ ꯃꯅꯨꯡꯗ ꯂꯣꯏꯁꯤꯟꯒꯗꯧꯔꯤꯕꯅꯤ꯫ ꯃꯗꯨꯒꯤ ꯃꯍꯨꯠꯇ ꯏꯖꯔꯦꯜꯅꯁꯨ ꯃꯈꯣꯏꯒꯤ ꯑꯣꯏꯕ ꯀꯩꯁꯨꯝꯁꯪꯗ ꯂꯩꯔꯤꯕ ꯄꯦꯂꯦꯁꯇꯥꯏꯟ ꯃꯆꯥ ꯀꯌꯥ ꯑꯃꯁꯨ ꯊꯥꯗꯣꯔꯛꯀꯗꯧꯔꯤꯕꯅꯤ꯫ ꯃꯔꯛ ꯑꯁꯤꯗ USAꯒꯤ ꯃꯥꯏꯀꯩꯗꯒꯤ ꯏꯖꯔꯦꯜꯅ ꯒꯖꯥ ꯁꯤꯇꯤꯗ ꯕꯣꯝ ꯊꯥꯗꯕ ꯂꯦꯞꯄꯒꯤ ꯊꯕꯛ ꯑꯗꯨ ꯆꯠꯊꯕ ꯄꯥꯝꯂꯤ꯫ ꯏꯖꯔꯦꯜꯒꯤ ꯑꯣꯏꯅ ꯌꯥꯅꯕ ꯄꯨꯔꯛꯂꯕ ꯃꯇꯝꯗ ꯃꯈꯣꯏꯅ ꯑꯣꯏꯅ ꯍꯣꯁꯇꯦꯖꯁꯤꯡ ꯑꯗꯨ ꯊꯥꯗꯣꯔꯛꯄꯗ ꯍꯔꯥꯎ ꯇꯌꯥꯝꯕ ꯏꯃꯨꯡ ꯈꯔ ꯌꯥꯎꯒꯗꯧꯔꯤꯕꯅꯤ꯫ ꯑꯗꯨꯕꯨ ꯑꯁꯤꯕ ꯍꯛꯆꯥꯡ ꯑꯣꯏꯅ ꯄꯨꯊꯣꯔꯛꯄ ꯃꯇꯝꯗ, ꯍꯥꯏꯕꯗꯤ ꯏꯃꯨꯡ ꯃꯅꯨꯡꯒꯤ ꯃꯤꯑꯣꯏꯁꯤꯡ ꯑꯗꯨꯅꯗꯤ ꯍꯔꯥꯎꯕ ꯉꯝꯗꯅ ꯍꯛꯆꯥꯡꯁꯤꯡ ꯑꯗꯨ ꯂꯧꯁꯤꯟꯕꯒꯤ ꯐꯤꯕꯝꯗ ꯂꯩꯔꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯆꯍꯤ 2 ꯐꯥꯔꯕ ꯒꯖꯥꯒꯤ ꯂꯥꯜ ꯑꯁꯤ ꯂꯣꯏꯁꯤꯟꯅꯅꯕ ꯌꯨꯅꯥꯏꯇꯦꯗ ꯁ꯭ꯇꯦꯠꯁꯀꯤ ꯄ꯭ꯔꯁꯤꯗꯦꯟꯠ ꯗꯣꯅꯥꯜꯗ ꯇ꯭ꯔꯝꯞꯅ ꯄꯤꯁ ꯑꯦꯒ꯭ꯔꯤꯃꯦꯟꯠ ꯇꯧꯅꯕ ꯑꯀꯤ ꯑꯈꯪ ꯄꯤꯔꯛꯈ꯭ꯔꯕꯁꯨ, ꯋꯥꯐꯝ ꯈꯔꯗ ꯌꯥꯅꯔꯕꯁꯨ ꯈꯨꯠꯂꯥꯏꯗꯤ ꯍꯧꯖꯤꯛꯃꯛꯀꯤ ꯑꯣꯏꯅ ꯊꯥꯗꯣꯛꯈꯤꯔꯣꯏ ꯍꯥꯏꯅ ꯍꯃꯥꯁꯀꯤ ꯃꯥꯏꯀꯩꯗꯒꯤ ꯐꯣꯡꯗꯣꯔꯛꯈ꯭ꯔꯦ꯫ ꯏꯖꯔꯦꯜꯅ ꯒꯖꯥꯗ ꯂꯥꯟꯗꯥꯕꯗꯤ ꯍꯧꯖꯤꯛꯁꯨ ꯑꯗꯨꯃꯛ ꯂꯦꯞꯇ꯭ꯔꯤꯕꯅꯤ ꯍꯥꯏꯔꯤ꯫ ꯇꯁꯦꯡꯅ ꯍꯥꯏꯔꯕꯗ, ꯒꯖꯥꯒꯤ ꯂꯥꯟꯗ ꯃꯥꯡ ꯇꯥꯛꯈ꯭ꯔꯕ ꯌꯨꯝ, ꯍꯣꯁꯄꯤꯇꯥꯜ ꯑꯃꯗꯤ ꯁ꯭ꯀꯨꯜ ꯕꯤꯜꯗꯤꯡꯁꯤꯡꯒꯤ ꯇꯟ ꯃꯤꯂꯤꯌꯟ 54 ꯔꯣꯝꯒꯤ ꯑꯇꯦꯛ ꯑꯀꯥꯏꯁꯤꯡ ꯑꯗꯨ ꯂꯧꯊꯣꯔꯛꯄ ꯃꯇꯝꯗ ꯆꯍꯤ 10ꯔꯣꯝ ꯆꯪꯒꯅꯤ ꯍꯥꯏꯔꯤ꯫ ꯂꯣꯏꯅꯅ ꯑꯇꯦꯛ ꯑꯀꯥꯏꯁꯤꯡꯒꯤ ꯄꯣꯠꯂꯝꯁꯤꯡ ꯂꯧꯊꯣꯛꯅꯅꯕ ꯍꯣꯠꯅꯕꯗ ꯂꯨꯄꯥ ꯂꯥꯈ ꯀ꯭ꯔꯣꯔ 1.2 ꯔꯣꯝꯁꯨ ꯆꯪꯒꯅꯤ ꯍꯥꯏꯅ ꯊꯥꯖꯅꯔꯤ꯫ ꯒꯖꯥꯗ ꯂꯩꯔꯝꯕ ꯍꯣꯁꯄꯤꯇꯥꯜꯒꯤ ꯆꯥꯗ 94ꯒꯤ ꯆꯥꯡꯗ ꯕꯤꯜꯗꯤꯡ ꯄꯨꯝꯅꯃꯛ ꯃꯥꯡ ꯇꯥꯛꯈ꯭ꯔꯦ꯫ ꯏꯖꯔꯦꯜꯒꯤ ꯂꯥꯟꯃꯤꯁꯤꯡꯅ ꯂꯦꯞꯄ ꯂꯩꯇꯅ ꯆꯠꯊꯔꯛꯈꯤꯕ ꯑꯀꯟꯕ ꯑꯦꯌꯔ ꯁ꯭ꯇ꯭ꯔꯥꯏꯛꯅ ꯃꯔꯝ ꯑꯣꯏꯔꯒ ꯒꯖꯥꯒꯤ ꯂꯩꯍꯥꯎ ꯆꯦꯟꯕ ꯂꯝꯁꯤꯡ ꯑꯗꯨ ꯍꯨ ꯆꯦꯟꯕ ꯂꯩꯕꯥꯛ ꯑꯣꯏꯈꯤꯕ ꯃꯔꯝꯅ ꯑꯃꯨꯛ ꯍꯟꯅ ꯂꯩꯍꯥꯎ ꯆꯦꯟꯕ ꯂꯩꯕꯥꯛ ꯑꯃ ꯑꯣꯏꯔꯛꯅꯅꯕ ꯍꯣꯠꯅꯕꯗ ꯆꯥꯎꯔꯥꯛꯅ ꯆꯍꯤ 25ꯔꯣꯝ ꯆꯪꯒꯅꯤ ꯍꯥꯏꯔꯤ꯫ ꯂꯣꯏꯅꯅ ꯂꯧꯎ ꯁꯤꯡꯎꯕꯗ ꯁꯤꯖꯤꯟꯅꯔꯝꯕ ꯒꯨꯍꯥ ꯑꯃꯗꯤ ꯆꯥꯗ 63ꯔꯣꯝꯁꯨ ꯃꯥꯡ ꯇꯥꯛꯈ꯭ꯔꯦ꯫ ꯃꯔꯝ ꯑꯗꯨꯅ ꯀꯔꯤꯒꯨꯝꯕ ꯂꯥꯜ ꯑꯁꯤ ꯂꯣꯏꯁꯤꯟꯈ꯭ꯔꯕꯁꯨ ꯈꯨꯟꯗꯥ ꯂꯩꯇꯥꯕꯗ ꯑꯋꯥꯕ ꯑꯃꯗꯤ ꯑꯣꯏꯒꯅꯤ ꯍꯥꯏꯅ ꯄꯥꯎꯒꯤ ꯁꯣꯔꯁ ꯑꯁꯤꯅ ꯃꯈꯥ ꯇꯥꯔꯤ꯫ ꯏꯖꯔꯦꯜ ꯑꯃꯗꯤ ꯍꯃꯥꯁ ꯑꯅꯤꯒꯤ ꯃꯔꯛꯇ ꯆꯍꯤ 2 ꯆꯨꯞꯅ ꯆꯠꯊꯔꯛꯈꯤꯕ ꯑꯀꯟꯕ ꯂꯥꯜ ꯑꯁꯤꯗ ꯏꯖꯔꯦꯜꯒꯤ ꯂꯥꯟꯃꯤꯁꯤꯡꯅ ꯑꯦꯌꯔ ꯁ꯭ꯇ꯭ꯔꯥꯏꯛ ꯌꯥꯎꯅ ꯇꯣꯉꯥꯟ ꯇꯣꯉꯥꯟꯕ ꯑꯀꯟꯕ ꯑꯦꯇꯦꯛ ꯀꯌꯥ ꯆꯠꯊꯕꯗ ꯒꯖꯥꯗ ꯄꯨꯟꯅ ꯑꯉꯥꯡ 20,000ꯂꯣꯝ ꯁꯤꯈꯤ꯫ ꯂꯣꯏꯅꯅ ꯑꯉꯥꯡ 39,384ꯔꯣꯝꯒꯤꯅ ꯃꯃꯥ ꯅꯠꯇ꯭ꯔꯒ ꯃꯄꯥ ꯀꯥꯏꯅꯈꯤ꯫ ꯑꯗꯨꯒ ꯑꯉꯥꯡ 17,000ꯂꯣꯝꯒꯤꯅ ꯃꯃꯥ ꯃꯄꯥ ꯑꯅꯤꯃꯛ ꯁꯤꯈ꯭ꯔꯦ ꯍꯥꯏꯅ ꯔꯤꯄꯣꯔꯠ ꯑꯁꯤꯅ ꯃꯈꯥ ꯇꯥꯔꯤ꯫ ꯅꯥꯀꯜ ꯑꯃꯔꯣꯝꯗ, ꯏꯖꯔꯦꯜꯒꯤ ꯁ꯭ꯇ꯭ꯔꯥꯏꯛꯅ ꯉꯁꯤ ꯂꯦꯕꯥꯅꯟꯒꯤ ꯈꯥ ꯊꯪꯕ ꯃꯐꯝꯁꯤꯡꯗ ꯃꯤꯑꯣꯏ ꯑꯅꯤ ꯍꯥꯠꯈ꯭ꯔꯦ ꯍꯥꯏꯅ ꯃꯐꯝ ꯑꯗꯨꯒꯤ ꯍꯦꯜꯊ ꯃꯤꯅꯤꯁꯇ꯭ꯔꯤꯒꯤ ꯃꯥꯏꯀꯩꯗꯒꯤ ꯍꯥꯏꯔꯤ꯫ ꯏꯖꯔꯦꯜꯅ ꯊꯝꯂꯛꯄ ꯋꯥꯐꯝꯗꯅ ꯑꯦꯇꯦꯛ ꯑꯗꯨ ꯃꯐꯝ ꯑꯗꯨꯗ ꯂꯩꯔꯤꯕ ꯏꯔꯥꯟꯅ ꯁꯧꯒꯠꯄ ꯍꯦꯖꯕꯨꯂꯥ ꯃꯤꯂꯤꯇꯦꯟꯠꯁꯤꯡꯗ ꯇꯥꯔꯒꯦꯠ ꯇꯧꯈꯤꯕꯅꯤ ꯍꯥꯏꯔꯤ꯫ ꯅꯤꯡꯁꯤꯡꯕ ꯌꯥꯕꯗꯤ, ꯃꯃꯥꯡ ꯆꯍꯤꯒꯤ ꯅꯕꯦꯝꯕꯔ ꯊꯥꯗ ꯂꯦꯕꯥꯅꯟ ꯑꯃꯁꯨꯡ ꯏꯖꯔꯦꯜ ꯑꯅꯤꯒꯤ ꯃꯔꯛꯇ ꯁꯤꯖꯐꯥꯌꯔ ꯑꯃ ꯂꯥꯎꯊꯣꯛꯈ꯭ꯔꯕ ꯃꯇꯨꯡ, ꯏꯖꯔꯦꯜꯅ ꯃꯈꯣꯏꯒꯤ ꯃꯥꯏꯀꯩꯗꯒꯤ ꯂꯦꯕꯥꯅꯟ ꯇꯝꯅ ꯕꯣꯝꯒꯤ ꯑꯦꯇꯦꯛ ꯀꯌꯥ ꯑꯃ ꯆꯠꯊꯗꯨꯅ ꯂꯥꯛꯈꯤꯕꯅꯤ꯫ ꯂꯦꯕꯥꯅꯟꯒꯤ ꯍꯦꯜꯊ ꯃꯤꯅꯤꯁꯇ꯭ꯔꯤꯒꯤ ꯃꯥꯏꯀꯩꯗꯒꯤ ꯐꯣꯡꯗꯣꯛꯂꯛꯄ ꯋꯥꯐꯝꯒꯤ ꯃꯇꯨꯡ ꯏꯟꯅ, ꯌꯥꯇꯦꯗ ꯂꯩꯕ ꯑꯦꯛꯁꯀꯥꯚꯦꯇꯔ ꯑꯃꯗꯤ ꯏꯖꯔꯦꯜꯒꯤ ꯗ꯭ꯔꯣꯟ ꯁ꯭ꯇ꯭ꯔꯥꯏꯛꯅ ꯃꯤꯑꯣꯏ ꯑꯃ ꯍꯥꯠꯈꯤ꯫ ꯑꯗꯨꯒ ꯗꯦꯔ ꯑꯦꯝꯁꯇ ꯆꯠꯊꯔꯛꯄ ꯑꯀꯟꯕ ꯑꯦꯇꯦꯛ ꯑꯃꯗꯅꯕꯨ ꯃꯤꯑꯣꯏ ꯑꯃꯒ ꯁꯤꯍꯟꯈ꯭ꯔꯕ ꯃꯇꯨꯡ ꯑꯃꯅ ꯑꯁꯣꯛ ꯑꯄꯟ ꯅꯪꯍꯟꯈꯤ꯫ ꯏꯖꯔꯦꯜꯒꯤ ꯃꯤꯂꯤꯇꯔꯤꯅ ꯐꯣꯡꯗꯣꯔꯛꯄꯗ, ꯃꯈꯣꯏꯅ ꯗꯦꯔ ꯑꯦꯝꯁꯇ ꯍꯦꯖꯕꯨꯂꯥ ꯑꯃꯗꯤ ꯈꯨꯡꯒꯪꯁꯤꯡ ꯑꯗꯨꯒꯤ ꯃꯤꯑꯣꯏꯗ ꯁꯦꯜ ꯑꯃꯗꯤ ꯃꯤꯂꯤꯇꯔꯤꯒꯤ ꯑꯣꯏꯕ ꯃꯔꯤ ꯁꯝꯅꯍꯟꯅꯕ ꯃꯣꯍꯝꯃꯗ ꯑꯂꯤ ꯏꯁꯥ ꯑꯦꯇꯦꯛ ꯑꯗꯨꯗ ꯍꯥꯠꯄ ꯉꯝꯈ꯭ꯔꯦ ꯍꯥꯏꯅ ꯐꯣꯡꯗꯣꯛꯂꯤ꯫ ꯂꯣꯏꯅꯅ ꯌꯥꯇꯦꯗ ꯁꯤꯈꯤꯕ ꯑꯗꯨꯁꯨ ꯍꯦꯖꯕꯨꯂꯥ ꯇꯦꯔꯔ ꯏꯟꯐ꯭ꯔꯥꯁ꯭ꯇ꯭ꯔꯛꯆꯔ ꯁꯥꯏꯠꯁꯤꯡ ꯁꯦꯝꯒꯠꯅꯅꯕ ꯍꯣꯠꯅꯔꯝꯕ ꯃꯤꯑꯣꯏꯅꯤ ꯍꯥꯏꯅꯁꯨ ꯏꯖꯔꯦꯜꯒꯤ ꯄꯥꯎ ꯑꯁꯤꯅ ꯃꯈꯥ ꯇꯥꯔꯤ꯫ ꯌꯨꯀ꯭ꯔꯦꯟꯒꯤ ꯃꯥꯏꯀꯩꯗꯒꯤ ꯉꯁꯤꯒ ꯊꯥꯅ ꯅꯨꯃꯤꯠ ꯅꯤꯅꯤ ꯊꯪꯅ ꯊꯪꯅꯅ ꯔꯁꯤꯌꯥꯒꯤ ꯀꯣꯅꯨꯡ ꯃꯣꯁꯀꯣ ꯇꯝꯅ ꯑꯀꯟꯕ ꯗ꯭ꯔꯣꯟꯒꯤ ꯑꯦꯇꯦꯛ ꯀꯌꯥ ꯆꯠꯊꯈ꯭ꯔꯦ꯫ ꯉꯔꯥꯡ ꯅꯨꯃꯤꯗꯥꯡꯗꯒꯤ ꯉꯁꯤ ꯑꯌꯨꯛ ꯐꯥꯎꯕꯒꯤ ꯃꯅꯨꯡꯗ ꯌꯨꯀ꯭ꯔꯦꯟ ꯂꯣꯝꯗꯒꯤ ꯄꯥꯏꯁꯤꯜꯂꯛꯄ ꯗ꯭ꯔꯣꯟ 209 ꯂꯣꯝ ꯔꯁꯤꯌꯥꯒꯤ ꯑꯦꯌꯔ ꯗꯤꯐꯦꯟꯁꯅ ꯑꯁꯣꯛ ꯑꯄꯟ ꯑꯃꯠꯇ ꯌꯥꯎꯍꯟꯗꯅ ꯏꯟꯇꯔꯁꯦꯞ ꯇꯧꯕ ꯉꯝꯈ꯭ꯔꯦ ꯍꯥꯏꯅ ꯔꯁꯤꯌꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯍꯥꯏꯔꯤ꯫ ꯑꯦꯇꯦꯛ ꯑꯗꯨ ꯔꯁꯤꯌꯥꯅ ꯌꯨꯀ꯭ꯔꯦꯟꯒꯤ ꯁꯤꯇꯤ ꯀꯌꯥꯗ ꯑꯦꯌꯔ ꯁ꯭ꯇ꯭ꯔꯥꯏꯛ ꯆꯠꯊꯗꯨꯅ ꯏꯅꯔꯖꯤꯒꯤ ꯑꯣꯏꯕ ꯐꯦꯁꯤꯂꯤꯇꯤ ꯀꯌꯥ ꯊꯨꯒꯥꯏꯈꯤꯕꯅ ꯃꯔꯝ ꯑꯣꯏꯔꯒ ꯃꯐꯝ ꯀꯌꯥꯗ ꯃꯩ ꯐꯪꯗꯅ ꯑꯋꯥꯕ ꯀꯌꯥ ꯃꯥꯌꯣꯛꯅꯕ ꯑꯗꯨꯒꯤ ꯄꯥꯎꯈꯨꯝ ꯑꯣꯏꯅ ꯆꯠꯊꯔꯛꯈꯤꯕꯅꯤ ꯍꯥꯏꯔꯤ꯫ ꯔꯁꯤꯌꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯔꯛꯄ ꯃꯇꯨꯡ ꯏꯟꯅꯗꯤ, ꯅꯤꯖꯅꯤ, ꯀꯔꯁꯛ, ꯅꯣꯚꯒꯣꯔꯣꯗ ꯑꯃꯗꯤ ꯕꯦꯜꯒꯣꯔꯣꯗꯀꯤ ꯃꯐꯝꯁꯤꯡꯗ ꯑꯌꯥꯝꯕ ꯗ꯭ꯔꯣꯟꯒꯤ ꯑꯦꯇꯦꯛꯁꯤꯡ ꯑꯗꯨ ꯀꯥꯞꯊꯕ ꯉꯝꯈꯤꯕꯅꯤ ꯍꯥꯏꯔꯤ꯫ ꯅꯣꯚꯒꯣꯔꯣꯗ ꯔꯤꯖꯟꯒꯤ ꯒꯕꯔꯅꯔ ꯒ꯭ꯂꯦꯕ ꯅꯤꯀꯤꯟꯅ ꯐꯣꯡꯗꯣꯔꯛꯄꯒꯤ ꯃꯇꯨꯡ ꯏꯟꯅꯗꯤ, ꯊꯨꯒꯥꯏ ꯌꯩꯈꯥꯏꯕ ꯍꯧꯕ ꯉꯝꯗꯕ ꯑꯗꯨꯅ ꯃꯔꯝ ꯑꯣꯏꯔꯒ ꯅꯤꯖꯅꯤ ꯏꯟꯗꯁꯇ꯭ꯔꯤ ꯑꯃꯗꯤ ꯄꯥꯟꯕ ꯉꯝꯈꯤ꯫ ꯑꯗꯨꯒ ꯔꯁꯤꯌꯥꯒꯤ ꯑꯣꯊꯣꯔꯤꯇꯤꯒꯤ ꯃꯥꯏꯀꯩꯗꯒꯤ ꯗ꯭ꯔꯣꯟꯒꯤ ꯑꯦꯇꯦꯛꯁꯤꯡ ꯑꯗꯨꯗ ꯑꯁꯣꯛ ꯑꯄꯟ ꯑꯃꯗꯤ ꯑꯁꯤ ꯑꯅꯥ ꯌꯥꯎꯕꯒꯤ ꯔꯤꯄꯣꯔꯠꯇꯤ ꯄꯤꯔꯛꯇ꯭ꯔꯤ꯫ ꯄꯟꯕ ꯌꯥꯕꯗꯤ, ꯉꯔꯥꯡ ꯌꯨꯀ꯭ꯔꯦꯟ ꯆꯠꯊꯈꯤꯕ ꯗ꯭ꯔꯣꯟ 251ꯒꯤ ꯑꯦꯇꯦꯛ ꯑꯃꯗ ꯃꯤꯑꯣꯏ ꯑꯅꯤ ꯁꯤꯈꯤꯕꯒ ꯂꯣꯏꯅꯅ ꯌꯨꯝ ꯀꯩ ꯀꯌꯥ ꯑꯃꯁꯨ ꯇꯥꯡꯒꯣꯏ ꯑꯣꯟꯈꯤꯕꯅꯤ꯫ The EPAC Group of News was set up on 7th of July 2017 as a news networking body. Now it completes 7 years in service. Under the aegis of EPAC Group of News, one news networking YouTube channel and Facebook page called EPAC TV News has been set up in the year 2021. It is providing news throughout the world day and night. Saidur Maibam is the managing director cum editor of the EPAC TV News. He is young and talented journalist of Manipur. Under his guidance, news updates are being disseminated all over the world. Both YouTube channel and Facebook page of the EPAC TV News becomes a successful news channel. It is due the full cooperation of the people. The news channel seeks support of the people. People may subscribe, like, share, and follow it so that it can serve the people further. The EPAC TV News once again thanks the supporters.